ꯐ꯭ꯔꯦꯟꯁ, ꯃꯌꯥꯝ ꯋꯥꯠꯁꯑꯞꯀꯤ ꯌꯥꯝꯅ ꯀꯥꯟꯅꯒꯗꯕ ꯁꯦꯠꯇꯤꯡ ꯈꯔ ꯑꯩ ꯃꯌꯥꯝꯗ ꯁꯤꯌꯔ ꯇꯧꯖꯒꯦ꯫ ꯁꯤ ꯗꯦꯂꯤ ꯌꯨꯁꯀꯤꯗꯃꯛꯇ ꯌꯥꯝꯅ ꯀꯥꯟꯅꯒꯅꯤ꯫ ꯑꯩꯈꯣꯏꯒꯤ ꯏꯆꯤꯟ ꯏꯅꯥꯎꯁꯤꯡꯒꯤ ꯐꯣꯟ ꯃꯦꯃꯣꯔꯤ ꯌꯥꯝ ꯊꯨꯅ ꯊꯟꯕ ꯏꯆꯤꯟ ꯏꯅꯥꯎꯁꯤꯡꯗꯣ, ꯑꯗꯨꯒꯤꯗꯃꯛꯇ ꯃꯔꯨ ꯑꯣꯏꯅ ꯀꯥꯟꯅꯒꯅꯦꯕ꯫ ꯑꯗꯨ ꯑꯩꯈꯣꯏꯒꯤ ꯋꯥꯠꯁꯑꯞꯁꯤꯗꯤ ꯑꯩꯈꯣꯏꯅ ꯊꯥꯅꯕ ꯐꯣꯇꯣꯁ, ꯚꯤꯗꯤꯑꯣꯁ ꯄꯨꯝꯅꯃꯛꯁꯤ ꯑꯩꯈꯣꯏꯒꯤ ꯒꯦꯂꯔꯤꯁꯤꯗ, ꯃꯌꯥꯝ ꯁꯤ ꯒꯦꯂꯔꯤꯁꯤꯗꯅꯦ ꯑꯩꯈꯣꯏꯅ ꯀꯩꯒꯨꯝꯕ ꯁꯣ ꯇꯧꯍꯟꯅꯤꯡꯗꯕ ꯇꯥꯔꯒꯗꯤ ꯑꯗꯨꯁꯨ ꯌꯥꯒꯅꯦꯕ꯫ ꯋꯥꯠꯁꯑꯞꯇ ꯑꯣꯏꯒꯦꯔꯥ, ꯒ꯭ꯔꯨꯞꯇ ꯑꯣꯏꯒꯦꯔꯥ, ꯑꯩꯈꯣꯏꯅ ꯑꯦꯅꯤ ꯄꯔꯁꯟ ꯑꯃꯒ ꯊꯥꯅꯕ ꯄꯨꯝꯅꯃꯛꯇꯤ ꯑꯩꯈꯣꯏꯒꯤ ꯐꯣꯟꯁꯤꯗ ꯑꯗꯨꯝ ꯃꯁꯥꯅ ꯑꯣꯇꯣꯃꯦꯇꯤꯛ ꯗꯥꯎꯟꯂꯣꯗ ꯇꯧꯕ ꯂꯩꯀꯣ ꯃꯌꯥꯝ꯫ ꯑꯗꯨ ꯃꯁꯥꯅ ꯑꯣꯇꯣꯃꯦꯇꯤꯛ ꯗꯥꯎꯟꯂꯣꯗ ꯇꯧꯗꯅꯕ ꯀꯔꯤ ꯀꯔꯤ ꯁꯦꯠꯇꯤꯡ ꯇꯧꯒꯅꯤ ꯍꯥꯏꯕꯗꯨ ꯉꯁꯤꯒꯤ ꯚꯤꯗꯤꯑꯣꯁꯤꯗ ꯈꯪꯍꯟꯖꯒꯦ꯫ ꯑꯗꯨꯅ ꯑꯩꯈꯣꯏꯒꯤ ꯐꯣꯟ ꯃꯦꯃꯣꯔꯤꯁꯤ ꯌꯥꯝꯅꯁꯨ ꯍꯥꯡꯒꯅꯤ, ꯐꯣꯟ ꯍꯦꯡ ꯑꯣꯏꯕꯗꯨꯁꯨ ꯑꯣꯏꯔꯔꯣꯏ ꯃꯌꯥꯝ, ꯁ꯭ꯃꯨꯠ ꯑꯣꯏꯅ ꯆꯠꯀꯅꯦꯕ꯫ ꯑꯗꯨ ꯄꯨꯝꯅꯃꯛꯇꯨ ꯉꯁꯤꯒꯤ ꯚꯤꯗꯤꯑꯣꯁꯤꯗ ꯈꯪꯍꯟꯖꯒꯦ꯫ ꯀꯅꯥꯒꯨꯝꯕ ꯃꯤꯁꯛ ꯑꯃꯒꯤ ꯁꯣꯝꯅ ꯁꯤꯗꯒꯤ ꯑꯩꯒꯤ ꯁꯤꯗ ꯌꯥꯎꯁꯤ, ꯁꯣꯁꯦꯜ ꯑꯦꯞ ꯅꯣꯂꯦꯖ ꯁꯤꯗ ꯌꯥꯎꯁꯤ, ꯁꯤꯒ ꯑꯩꯒ ꯊꯥꯅꯕꯁꯤ, ꯁꯤ ꯃꯤꯁꯛꯁꯤ ꯈꯛꯀꯤ ꯑꯩꯉꯣꯟꯗ ꯒꯦꯂꯔꯤꯁꯤꯗ ꯁꯣ ꯇꯧꯍꯟꯅꯤꯡꯕ ꯇꯥꯔꯒꯗꯤ ꯑꯗꯨꯁꯨ ꯌꯥꯒꯅꯦꯕ꯫ ꯑꯗꯨꯗꯤ ꯃꯌꯥꯝ ꯉꯁꯤꯒꯤ ꯚꯤꯗꯤꯑꯣꯁꯤ ꯈꯪꯃꯤꯟꯅꯁꯤ꯫ ꯈꯪꯗ꯭ꯔꯤ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯇ ꯔꯤꯀ꯭ꯋꯦꯁꯅꯤ, ꯆꯦꯅꯦꯜ ꯑꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗꯤ ꯃꯌꯥꯝ ꯉꯁꯤꯒꯤ ꯚꯤꯗꯤꯑꯣꯁꯦ ꯍꯧꯔꯁꯤꯀꯣ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯏꯁꯥ ꯏꯁꯥꯒꯤ ꯋꯥꯠꯁꯑꯞꯁꯦ ꯑꯣꯄꯟ ꯇꯧꯕꯤꯔꯣ, ꯊ꯭ꯔꯤ ꯗꯣꯠꯁꯦ ꯀ꯭ꯂꯤꯛ ꯇꯧꯕꯤꯔꯣ, ꯁꯦꯠꯇꯤꯡꯁꯦ ꯆꯪꯕꯤꯔꯣ꯫ ꯑꯗꯨ ꯁꯤꯗ ꯆꯦꯠꯀꯤ ꯑꯣꯞꯁꯟꯁꯦ ꯂꯥꯛꯄꯤꯔꯣ ꯃꯌꯥꯝꯅ꯫ ꯁꯤ ꯀꯔꯤ ꯃꯇꯥꯡꯗꯅꯣ ꯍꯥꯏꯕ ꯃꯇꯝꯗ ꯑꯩꯈꯣꯏꯗ ꯋꯥꯠꯁꯑꯞꯁꯤꯗ ꯊꯥꯅꯕ ꯐꯣꯇꯣꯁ, ꯚꯤꯗꯤꯑꯣꯁ ꯄꯨꯝꯅꯃꯛꯇꯨ ꯃꯁꯥꯅ ꯑꯣꯇꯣꯃꯦꯇꯤꯛ ꯗꯥꯎꯟꯂꯣꯗ ꯇꯧꯔꯒ ꯒꯦꯂꯔꯤꯗ ꯌꯥꯎꯕ ꯇꯥꯔꯒꯗꯤ, ꯌꯥꯎꯗꯅꯕꯗꯃꯛꯇ ꯃꯌꯥꯝꯅ ꯁꯤꯗ ꯃꯤꯗꯤꯌꯥ ꯚꯤꯖꯤꯕꯤꯂꯤꯇꯤ ꯑꯅ ꯑꯣꯞꯁꯟ ꯑꯃ ꯌꯥꯎꯁꯤ ꯃꯌꯥꯝ꯫ ꯁꯤꯒꯤ ꯇꯣꯒꯜꯁꯤ ꯃꯌꯥꯝꯒꯤ ꯑꯣꯐ ꯂꯩꯔꯝꯒꯅꯦꯕ꯫ ꯁꯤ ꯑꯣꯟ ꯇꯧꯕꯤꯌꯣꯕ꯫ ꯁꯤ ꯑꯣꯟ ꯇꯧꯕ ꯇꯥꯔꯒꯗꯤ ꯑꯩꯈꯣꯏꯗ ꯊꯥꯔꯛꯄ ꯊꯥꯅꯕ ꯐꯣꯇꯣꯁ, ꯚꯤꯗꯤꯑꯣꯁ ꯄꯨꯝꯅꯃꯛꯇꯣ, ꯀꯅꯥꯒꯨꯝꯕ ꯑꯃ ꯊꯥꯔꯛꯄꯁꯤꯡꯗꯣ ꯃꯁꯥꯅ ꯑꯣꯇꯣꯃꯦꯇꯤꯛ ꯑꯩꯈꯣꯏ ꯒꯦꯂꯔꯤꯁꯤꯗ ꯌꯥꯎꯔꯔꯣꯏ, ꯑꯩꯈꯣꯏꯅ ꯗꯥꯎꯟꯂꯣꯗ ꯇꯧꯔꯒꯁꯨ ꯃꯌꯥꯝ꯫ ꯑꯁꯤ ꯑꯣꯟ ꯇꯧꯔ ꯊꯝꯕ ꯇꯥꯔꯒꯗꯤ ꯁꯤꯅꯤ ꯃꯌꯥꯝꯒꯤꯗꯃꯛꯇ ꯌꯥꯝꯅ ꯀꯥꯟꯅꯕ ꯑꯍꯥꯟꯕ ꯁꯦꯠꯇꯤꯡꯁꯤ꯫ ꯁꯤꯅꯤ ꯑꯩꯈꯣꯏꯒꯤ ꯐꯣꯟ ꯃꯦꯃꯣꯔꯤꯁꯤ ꯌꯥꯝꯅ ꯍꯥꯡꯍꯟꯒꯅꯤ꯫ ꯑꯗꯨꯒ ꯑꯅꯤꯁꯨꯕ ꯁꯤꯁꯨ ꯑꯃ ꯈꯪꯃꯤꯟꯅꯁꯤ꯫ ꯑꯗꯨꯒꯤꯗꯃꯛꯇ ꯁꯤꯒꯤ ꯃꯤꯁꯛꯁꯤ ꯈꯛꯀꯤꯅꯦ ꯃꯌꯥꯝ꯫ ꯆꯦꯠ ꯑꯩꯈꯣꯏ ꯁꯤꯗ ꯊꯥꯅꯕ ꯐꯣꯇꯣꯁ, ꯚꯤꯗꯤꯑꯣꯁ ꯄꯨꯝꯅꯃꯛꯁꯤ ꯑꯩꯈꯣꯏꯒꯤ ꯐꯣꯟꯒꯤ ꯒꯦꯂꯔꯤꯁꯤꯗ ꯌꯥꯎꯍꯟꯅꯤꯡꯗꯕ ꯇꯥꯔꯒꯗꯤ ꯑꯗꯨꯒꯤꯁꯨ ꯀꯃꯥꯏꯅ ꯇꯧꯒꯅꯤ, ꯑꯗꯨꯒ ꯌꯥꯎꯍꯟꯅꯤꯡꯕ ꯇꯥꯔꯒꯅ ꯀꯃꯥꯏꯅ ꯇꯧꯒꯅꯤ ꯍꯥꯏꯕꯗꯨꯁꯨ ꯈꯪꯃꯤꯟꯅꯁꯦꯕ꯫ ꯑꯍꯥꯟꯕꯁꯤ ꯑꯩꯈꯣꯏ ꯌꯥꯎꯍꯟꯅꯤꯡꯗꯕ ꯇꯥꯔꯒꯗꯤ ꯍꯧꯖꯤꯛꯀꯤꯗꯣ ꯑꯁꯣꯝꯗ ꯑꯩꯅ ꯑꯣꯟ ꯇꯧꯈ꯭ꯔꯦꯀꯣ ꯃꯌꯥꯝ, ꯑꯍꯥꯟꯕꯗ, ꯑꯗꯨꯅ ꯑꯗꯨꯝ ꯌꯥꯔꯅꯤ꯫ ꯑꯗꯨ ꯁꯤꯒꯤ ꯃꯤꯁꯛꯁꯤ, ꯁꯤ ꯌꯥꯎꯍꯟꯅꯤꯡꯕ ꯇꯥꯔꯒꯅ ꯀꯃꯥꯏꯅ ꯇꯧꯒꯅꯤ ꯍꯥꯏꯕ ꯃꯇꯝꯗ, ꯑꯍꯥꯟꯕ ꯁꯤꯒꯤ ꯁꯦꯠꯇꯤꯡꯁꯤ ꯑꯩꯈꯣꯏꯅ ꯍꯧꯖꯤꯛꯀꯤ ꯁꯤꯗ ꯆꯪꯉꯒꯅꯦ, ꯁꯤ ꯑꯣꯐ ꯇꯧꯕ ꯃꯊꯧ ꯇꯥꯒꯅꯤ ꯃꯌꯥꯝꯅ꯫ ꯑꯗꯨꯒ ꯁꯤꯗ ꯂꯥꯛꯑꯣ, ꯍꯜꯂꯒ ꯁꯤ ꯃꯤꯁꯛꯁꯤꯗ ꯑꯗꯨ ꯁꯤ ꯃꯥꯒꯤ ꯄ꯭ꯔꯣꯐꯥꯏꯜ ꯑꯥꯏꯀꯣꯟꯁꯦ ꯀ꯭ꯂꯤꯛ ꯇꯧꯕꯤꯔꯣ꯫ ꯑꯗꯨ ꯁꯤꯗꯁꯨ ꯌꯦꯡꯕꯤꯌꯨ, ꯏꯆꯤꯟ ꯏꯅꯥꯎ ꯃꯌꯥꯝꯅ ꯃꯤꯗꯤꯌꯥ ꯚꯤꯖꯤꯕꯤꯂꯤꯇꯤ ꯍꯥꯏꯅ ꯌꯥꯎꯏꯀꯣ ꯃꯌꯥꯝ꯫ ꯁꯦ ꯇꯣꯒꯜ ꯁꯤ ꯁꯨꯃꯥꯏꯅ ꯂꯩꯔꯝꯒꯅꯤ꯫ ꯑꯗꯨ ꯃꯌꯥꯝꯒꯤ ꯁꯤ ꯗꯤꯐꯣꯜꯇ ꯅꯠꯇ꯭ꯔꯒ ꯌꯦꯁꯇ ꯂꯩꯔꯝꯒꯅꯦꯕ꯫ ꯑꯗꯨ ꯁꯤ ꯅꯣꯗ ꯊꯝꯕꯤꯌꯣꯕ꯫ ꯑꯗꯨ ꯑꯣꯏꯔꯒꯗꯤ ꯃꯥꯒꯤ ꯁꯤꯗ ꯊꯥꯅꯔꯤꯕ ꯐꯣꯇꯣꯁ, ꯚꯤꯗꯤꯑꯣꯁ ꯄꯨꯝꯅꯃꯛꯁꯤ ꯑꯩꯈꯣꯏꯒꯤ ꯒꯔꯜꯐ꯭ꯔꯦꯟꯅꯤ, ꯕꯣꯏꯐ꯭ꯔꯦꯟꯅꯤ, ꯑꯦꯛꯖꯥꯝꯄꯜꯒꯤ ꯑꯣꯏꯅ ꯈꯜꯂꯣꯕ꯫ ꯑꯗꯨ ꯁꯤꯗ ꯑꯩꯈꯣꯏꯒꯤ ꯐꯣꯟꯒꯤ ꯒꯦꯂꯔꯤꯁꯤꯗꯅꯦ ꯁꯣ ꯑꯝꯇ ꯇꯧꯔꯔꯣꯏꯕ ꯁꯤꯗ ꯊꯥꯅꯔꯤꯕ ꯐꯣꯇꯣꯁ, ꯚꯤꯗꯤꯑꯣꯁ ꯄꯨꯝꯅꯃꯛꯁꯤ ꯃꯌꯥꯝ꯫ ꯁꯤ ꯑꯩꯈꯣꯏꯒꯤ ꯄ꯭ꯔꯥꯏꯚꯦꯠꯁꯨ ꯑꯣꯏꯔꯅꯤ꯫ ꯑꯩꯈꯣꯏꯅ ꯁꯤꯗ ꯆꯥꯠꯇ ꯀꯅꯥꯒꯨꯝꯕꯒ ꯊꯥꯅꯕ ꯇꯥꯔꯒꯗꯤ ꯑꯩꯈꯣꯏꯒꯤ ꯐꯣꯇꯣꯁ, ꯚꯤꯗꯤꯑꯣꯁꯇꯨ ꯒꯦꯂꯔꯤꯗ ꯁꯣ ꯑꯣꯏꯔꯔꯣꯏ ꯃꯌꯥꯝ꯫ ꯁꯤ ꯃꯌꯥꯝꯒꯤꯗꯃꯛꯇ ꯌꯥꯝꯅ ꯀꯥꯟꯅꯒꯗꯕ ꯁꯦꯠꯇꯤꯡꯅꯤ ꯃꯌꯥꯝ꯫ ꯁꯤꯅ ꯐꯣꯟ ꯃꯦꯃꯣꯔꯤꯁꯨ ꯍꯥꯡꯍꯟꯒꯅꯤ, ꯑꯩ ꯃꯌꯥꯝꯗꯁꯨ ꯍꯥꯏꯖꯈ꯭ꯔꯦ꯫ ꯁꯤꯒꯤ ꯁꯦꯠꯇꯤꯡ ꯑꯅꯤꯁꯤ ꯃꯌꯥꯝꯅ ꯌꯨꯁ ꯇꯧꯕꯤꯌꯣꯕ꯫ ꯑꯦꯅꯤ ꯅꯈꯣꯏꯅ ꯒ꯭ꯔꯨꯞ ꯑꯃꯗ ꯁꯤꯒꯤ ꯒ꯭ꯔꯨꯞꯁꯦ ꯂꯩꯔꯦꯀꯣ ꯃꯌꯥꯝ꯫ ꯁꯤ ꯒ꯭ꯔꯨꯞꯁꯤꯗ ꯊꯥꯅꯕ ꯐꯣꯇꯣꯁ, ꯚꯤꯗꯤꯑꯣꯁ ꯄꯨꯝꯅꯃꯛꯇꯨꯁꯨ ꯃꯌꯥꯝ ꯑꯩꯒꯤ ꯐꯣꯟ ꯒꯦꯂꯔꯤꯁꯤꯗ ꯌꯥꯎꯍꯟꯅꯤꯡꯗꯕ ꯇꯥꯔꯒ ꯑꯗꯨꯝ ꯑꯦꯅꯤ ꯁꯤꯗ ꯃꯐꯝꯗ ꯆꯪꯕꯤꯔꯣ, ꯃꯤꯗꯤꯌꯥ ꯚꯤꯖꯤꯕꯤꯂꯤꯇꯤ ꯑꯁꯤꯁꯦ ꯅꯣꯗ ꯊꯝꯕꯤꯌꯣꯕ, ꯑꯗꯨ ꯁꯤ ꯑꯣꯀꯦ ꯇꯧꯕꯤꯌꯣꯕ꯫ ꯑꯗꯨ ꯑꯣꯏꯔꯒꯗꯤ ꯒ꯭ꯔꯨꯞꯁꯤꯗ ꯊꯥꯅꯕ ꯐꯣꯇꯣꯁ, ꯚꯤꯗꯤꯑꯣꯁ ꯄꯨꯝꯅꯃꯛꯇꯨꯁꯨ ꯑꯩꯒꯤ ꯐꯣꯟꯒꯤ ꯒꯦꯂꯔꯤꯗ ꯎꯔꯔꯣꯏꯕ ꯃꯌꯥꯝ꯫ ꯎꯍꯟꯅꯤꯡꯕ ꯇꯥꯔꯒꯅ ꯍꯧꯖꯤꯛꯀꯤꯗꯣ ꯌꯦꯁꯇ ꯊꯝꯕꯤꯌꯨ ꯃꯌꯥꯝ꯫ ꯁꯤꯅꯤ꯫ ꯑꯗꯨ ꯀꯩꯒꯨꯝꯕ ꯑꯩꯈꯣꯏꯒꯤ ꯋꯥꯠꯁꯑꯞꯁꯤꯗ ꯃꯁꯥꯅ ꯑꯣꯇꯣꯃꯦꯇꯤꯛ, ꯁꯤ ꯂꯥꯁꯀꯤ ꯈꯪꯃꯤꯟꯅꯔꯒ ꯂꯣꯏꯃꯤꯟꯅꯁꯤ, ꯑꯣꯇꯣꯃꯦꯇꯤꯛ ꯚꯤꯗꯤꯑꯣꯁꯤ, ꯑꯣꯗꯤꯑꯣꯁꯤ ꯗꯥꯎꯟꯂꯣꯗ ꯇꯧꯕ ꯇꯥꯔꯒꯗꯤ ꯑꯩꯈꯣꯏꯅ ꯅꯦꯠ ꯑꯣꯟ ꯇꯧꯕꯒ ꯑꯗꯨ ꯀꯔꯝꯍꯥꯏꯅ ꯑꯣꯐ ꯇꯧꯒꯅꯤ? ꯑꯗꯨꯒꯤꯗꯃꯛꯇ ꯊ꯭ꯔꯤ ꯗꯣꯠꯁꯦ ꯀ꯭ꯂꯤꯛ ꯇꯧꯕꯤꯔꯣꯕ꯫ ꯑꯩꯈꯣꯏꯅ ꯗꯥꯎꯟꯂꯣꯗ ꯇꯧꯗꯕ ꯃꯁꯥꯅ ꯑꯗꯨꯝ ꯗꯥꯎꯟꯂꯣꯗ ꯇꯧꯔꯝꯕ ꯌꯥꯎꯋꯤꯗꯅ ꯃꯌꯥꯝ꯫ ꯑꯗꯨ ꯀꯃꯥꯏꯅ ꯑꯣꯐ ꯇꯧꯒꯅꯤ? ꯑꯗꯨꯒꯤꯗꯃꯛꯇ ꯁꯦꯠꯇꯤꯡꯁꯦ ꯆꯪꯕꯤꯔꯣ꯫ ꯑꯗꯨꯒ ꯁꯤꯗ ꯁ꯭ꯇꯣꯔꯦꯖ ꯑꯦꯟ ꯗꯥꯇꯥ ꯍꯥꯏꯁꯤ ꯃꯌꯥꯝꯅ ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯃꯇꯨꯡꯗ ꯁꯤꯗ ꯑꯣꯞꯁꯟ ꯑꯃ ꯌꯥꯎꯔꯝꯒꯅꯤ, ꯌꯦꯡꯉꯣ, ꯃꯤꯗꯤꯌꯥ ꯑꯣꯇꯣ ꯗꯥꯎꯟꯂꯣꯗ ꯍꯥꯏꯅ ꯃꯌꯥꯝ ꯌꯥꯎꯔꯦꯀꯣ ꯃꯌꯥꯝ꯫ ꯁꯤꯗ ꯚꯣꯏꯁ ꯑꯣꯏꯒꯦꯔꯥ, ꯑꯣꯇꯣꯃꯦꯇꯤꯛꯂꯤ ꯑꯩꯈꯣꯏꯒꯤ ꯃꯦꯁꯦꯖ ꯄꯨꯝꯅꯃꯛꯁꯤꯁꯨ ꯃꯁꯥꯅ ꯗꯥꯎꯟꯂꯣꯗ ꯇꯧꯏꯀꯣ꯫ ꯑꯗꯨ ꯇꯧꯗ꯭ꯔꯤꯉꯩꯗꯃꯛꯇ ꯁꯤꯗ "When using mobile data" ꯍꯥꯏꯁꯤ ꯃꯌꯥꯝꯅ ꯀ꯭ꯂꯤꯛ ꯇꯧꯕꯤꯔꯣ꯫ ꯁꯤ ꯇꯣꯒꯜꯁꯤꯡꯁꯤ ꯃꯌꯥꯝꯒꯤ ꯂꯣꯏꯅ ꯁꯨꯃꯥꯏꯅ ꯑꯣꯟ ꯂꯩꯔꯝꯒꯅꯦꯕ꯫ ꯑꯗꯨ ꯁꯨꯃꯥꯏꯅ ꯄꯨꯝꯅꯃꯛꯁꯤ ꯇꯤꯛ ꯇꯧꯕꯤꯔꯒ ꯁꯨꯝꯅ ꯑꯣꯀꯦ ꯇꯧꯕꯤꯈꯣꯕ ꯁꯤꯗ꯫ ꯑꯗꯨ ꯑꯦꯅꯤ ꯁꯨꯝꯕꯅ ꯑꯩꯈꯣꯏꯒꯤ ꯋꯥꯏꯐꯥꯏ ꯀꯅꯦꯛ ꯂꯩꯕ ꯃꯇꯝꯗꯁꯨ ꯃꯁꯥꯅ ꯑꯣꯇꯣꯃꯦꯇꯤꯛ ꯗꯥꯎꯟꯂꯣꯗ ꯇꯧꯍꯟꯅꯤꯡꯕ ꯇꯥꯔꯒꯅ ꯁꯤ ꯑꯣꯟ ꯇꯧꯕꯤꯔꯣ, ꯇꯧꯍꯟꯅꯤꯡꯗꯕ ꯇꯥꯔꯒꯅ ꯁꯨꯃꯥꯏꯅ ꯑꯗꯨꯝ ꯇꯧꯔꯒ ꯑꯣꯀꯦ ꯇꯧꯕꯤꯔꯣ꯫ ꯑꯗꯨ ꯔꯣꯃꯤꯡꯗ ꯂꯩꯕ ꯃꯇꯝꯗꯁꯨ ꯀꯩꯒꯨꯝꯕ ꯑꯩꯈꯣꯏ ꯁꯤ ꯃꯁꯥꯅ ꯑꯣꯇꯣꯃꯦꯇꯤꯛ ꯗꯥꯎꯟꯂꯣꯗ ꯇꯧꯍꯟꯅꯤꯡꯕ ꯇꯥꯔꯒꯅ ꯁꯨꯃꯥꯏꯅ ꯇꯤꯛ ꯇꯧꯕꯤꯔꯣ, ꯑꯣꯀꯦ ꯇꯧꯒꯗꯕ꯫ ꯑꯗꯨ ꯇꯧꯍꯟꯅꯤꯡꯗꯕ ꯇꯥꯔꯒꯅ ꯁꯤ ꯑꯣꯀꯦꯁꯤ ꯊꯝꯕꯤꯔꯣ꯫ ꯁꯤꯅ ꯑꯩꯈꯣꯏꯒꯤ ꯃꯣꯕꯥꯏꯜ ꯗꯥꯇꯥ ꯊꯨꯅ ꯂꯣꯏꯕꯗꯨꯁꯨ ꯂꯣꯏꯔꯔꯣꯏ, ꯑꯩꯈꯣꯏꯒꯤ ꯅꯦꯠꯇꯨꯁꯨ ꯁꯦꯞ ꯑꯣꯏꯔꯅꯤꯀꯣ ꯃꯌꯥꯝ꯫ ꯁꯤ ꯃꯌꯥꯝꯒꯤꯗꯃꯛꯇ ꯌꯥꯝꯅ ꯀꯥꯟꯅꯒꯅꯤ꯫ ꯑꯗꯨꯒ ꯀꯩꯒꯨꯝꯕ ꯑꯝꯇꯁꯨ ꯈꯪꯍꯟꯖꯒꯦ, ꯑꯗꯨꯒ ꯁꯤꯗꯤ ꯑꯩꯈꯣꯏꯅ ꯃꯤꯗꯤꯌꯥ ꯑꯞꯂꯣꯗ ꯀ꯭ꯋꯥꯂꯤꯇꯤ ꯍꯥꯏꯁꯤ ꯃꯌꯥꯝ ꯁꯤꯒꯤ ꯁꯤꯗ ꯑꯍꯥꯟꯕꯩꯁꯤ ꯂꯩꯔꯝꯒꯅꯤ, ꯑꯅꯤꯁꯨꯕꯁꯤꯗ ꯊꯝꯕꯤꯌꯣꯕ ꯃꯌꯥꯝꯗ꯫ ꯀꯅꯥꯒꯨꯝꯕꯗ ꯐꯣꯇꯣ ꯊꯥꯕ ꯃꯇꯝꯗ ꯑꯩꯈꯣꯏꯒꯤ ꯁꯦꯡꯗꯕ ꯐꯣꯇꯣ ꯑꯣꯏꯔꯒꯁꯨ ꯌꯥꯝꯅ ꯀ꯭ꯂꯤꯌꯥꯔꯂꯤ ꯃꯉꯣꯟꯗ HD ꯀ꯭ꯋꯥꯂꯤꯇꯤꯗ ꯆꯠꯀꯅꯦꯕ ꯃꯌꯥꯝ꯫ ꯁꯤ ꯑꯣꯟ ꯇꯧꯔ ꯊꯝꯕꯤꯌꯣꯕ꯫ ꯁꯤ ꯃꯈꯥꯒꯤ ꯑꯅꯤꯁꯨꯕꯗ ꯊꯝꯕꯤꯌꯣ, ꯑꯗꯨ ꯁꯦꯞ ꯇꯧꯕꯤꯌꯣꯕ꯫ ꯑꯁꯤ ꯑꯣꯇꯣ ꯗꯥꯎꯟꯂꯣꯗ ꯀ꯭ꯋꯥꯂꯤꯇꯤ ꯍꯥꯏꯁꯤꯁꯨ ꯃꯌꯥꯝꯅ ꯁꯤ ꯂꯥꯁꯀꯤꯗ ꯊꯝꯕꯤꯌꯣ꯫ ꯁꯤꯅ ꯑꯩꯈꯣꯏꯒꯤ ꯐꯣꯟꯒꯤ ꯐꯣꯇꯣꯁ, ꯚꯤꯗꯤꯑꯣꯁꯇ ꯀ꯭ꯋꯥꯂꯤꯇꯤꯗꯣ ꯑꯗꯨꯛꯀꯤ ꯃꯇꯤꯛ ꯁꯦꯡꯒꯅꯦꯕ ꯃꯌꯥꯝꯅ꯫ ꯑꯗꯨꯒ ꯁꯤ ꯁꯦꯞ ꯇꯧꯕꯤꯔ ꯊꯝꯃꯣꯕ꯫ ꯅꯈꯣꯏꯅ ꯀꯅꯥꯒꯨꯝꯕꯗ ꯊꯥꯕ ꯑꯣꯏꯒꯦꯔꯥ, ꯀꯅꯥꯒꯨꯝꯕ ꯑꯩꯈꯣꯏꯗ ꯊꯥꯔꯛꯄ ꯑꯣꯏꯒꯦꯔꯥ, ꯁꯤ ꯃꯌꯥꯝꯒꯤꯗꯃꯛꯇ ꯌꯥꯝꯅ ꯀꯥꯟꯅꯒꯅꯤ꯫ ꯌꯥꯔꯤꯃꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟꯁꯨ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯃꯌꯥꯝꯒꯤꯗꯃꯛꯇ ꯉꯁꯤꯒꯤ ꯚꯤꯗꯤꯑꯣꯁꯤ ꯈꯔꯇ ꯑꯣꯏꯔꯁꯨ ꯀꯥꯟꯅꯒꯗꯕ ꯑꯣꯏꯔꯒꯗꯤ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯀꯃꯦꯟꯁꯨ ꯑꯃꯃꯝꯇꯪ ꯇꯧꯕꯤꯔꯛꯎ꯫ ꯌꯥꯔꯤꯃꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ꯫ ꯑꯗꯨꯗꯤ ꯃꯌꯥꯝ ꯉꯁꯤꯒꯤ ꯚꯤꯗꯤꯑꯣꯁꯤ ꯁ꯭ꯋꯥꯏꯗ ꯂꯣꯏꯁꯤꯟꯖꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ Good bye.